Hello, my YouTube family, Manipuri home maker ꯆꯦꯅꯦꯜꯅ ꯃꯌꯥꯝꯕꯨ ꯇꯔꯥꯝꯅ ꯑꯣꯛꯆꯔꯤ꯫ ꯃꯌꯥꯝ, ꯉꯁꯤꯗꯤ ꯌꯥꯝꯅꯁꯨ ꯅꯨꯡꯁꯤꯕ, ꯌꯥꯝꯅꯁꯨ ꯍꯥꯎꯕ, ꯍꯛꯆꯥꯡ ꯐꯒꯗꯕ ꯑꯩꯈꯣꯏꯒꯤ ꯆꯤꯡ ꯌꯦꯟꯖꯤꯟꯒ ꯍꯋꯥꯏ ꯃꯪꯒꯜ ꯑꯇꯤꯡꯕꯒ ꯊꯣꯡꯕꯒꯤ ꯔꯦꯁꯤꯄꯤ ꯎꯠꯆꯔꯛꯀꯦꯀꯣ꯫ ꯑꯗꯣ ꯆꯤꯡ ꯌꯦꯟꯖꯤꯟꯁꯦ ꯑꯩꯒꯤꯗꯤ ꯌꯨꯝꯗ ꯍꯧꯋꯦ, ꯑꯗꯨꯒꯤꯗꯣ ꯎꯠꯆꯔꯛꯀꯦꯀꯣ ꯃꯌꯥꯝ꯫ ꯆꯤꯡꯗ ꯍꯧꯕ ꯆꯤꯡ ꯌꯦꯟꯖꯤꯟꯗꯣ ꯑꯗꯨꯝ ꯑꯩꯈꯣꯏꯒꯤ ꯇꯝꯄꯥꯛꯇ ꯑꯗꯨꯝ ꯏꯪꯈꯣꯜꯗ ꯑꯗꯨꯝ ꯐꯖꯅ ꯊꯥꯕ ꯌꯥꯕꯅꯤꯀꯣ꯫ ꯄꯥꯝꯕꯤ ꯑꯃꯇꯪ ꯊꯥꯖꯤꯟꯕꯁꯤꯅ ꯁꯨꯛꯂꯩ ꯑꯗꯨꯝ ꯂꯩꯅꯗ꯭ꯔꯦ꯫ ꯑꯗꯣ ꯆꯤꯡ ꯌꯦꯟꯖꯤꯟ ꯊꯣꯡꯕꯁꯦ ꯑꯩꯈꯣꯏꯒꯤ ꯁꯤꯜꯍꯟꯒꯦ ꯁꯤꯜꯍꯜꯂꯣꯏ ꯍꯥꯏꯕꯁꯦ ꯄꯨꯖꯥꯔꯤꯒꯤ ꯈꯨꯠꯇ ꯂꯩꯀꯣ꯫ ꯑꯗꯣ ꯑꯩꯈꯣꯏꯒꯤ ꯏꯃꯨꯡꯒꯤ ꯃꯤꯗꯨꯅ ꯁꯤꯟꯕ ꯄꯥꯝꯃꯒꯗꯤ ꯁꯤꯟꯅ ꯑꯗꯨꯝ ꯊꯣꯡꯕ ꯌꯥꯏ, ꯁꯤꯟꯕ ꯄꯥꯝꯗ꯭ꯔꯒꯅ ꯁꯤꯟꯗꯅ꯫ ꯑꯗꯨ ꯀꯃꯥꯏꯅ ꯊꯣꯡꯒꯦ ꯍꯥꯏꯕꯗꯨꯁꯨ ꯎꯠꯆꯔꯛꯀꯦ꯫ ꯑꯗꯨꯒ ꯑꯩꯒꯤ ꯈꯨꯊꯣꯡꯁꯦ ꯅꯠꯇꯕ ꯌꯥꯝꯅ ꯍꯥꯎꯕ ꯈꯨꯊꯣꯡꯒ ꯂꯩꯔꯒꯁꯨ ꯀꯃꯦꯟꯗ ꯊꯝꯕꯤꯔꯝꯃꯣ, ꯑꯩꯁꯨ ꯇ꯭ꯔꯥꯏ ꯇꯧꯖꯒꯦ꯫ ꯑꯗꯨꯒ ꯃꯌꯥꯝꯁꯨ ꯇ꯭ꯔꯥꯏ ꯇꯧꯕꯤꯌꯨꯀꯣ, ꯌꯥꯝ ꯍꯥꯎꯕꯅꯦ꯫ ꯑꯩ ꯉꯁꯤꯒꯤ ꯈꯨꯊꯣꯡꯁꯦ ꯏꯆꯥꯈꯩꯒꯁꯦ ꯈꯨꯄꯥꯝ ꯑꯃ, ꯌꯥꯝ ꯍꯥꯎꯋꯦ ꯍꯥꯏꯌꯦ ꯃꯣꯏꯁꯨ꯫ ꯑꯗꯣ ꯄꯥꯝꯕꯤꯁꯦ ꯆꯥꯎꯕ ꯅꯠꯇꯦ, ꯌꯥꯝ ꯄꯤꯛꯄꯅꯦ, ꯑꯗꯨ ꯑꯣꯏꯇꯥꯔꯁꯨ ꯆꯥꯕ ꯉꯝꯗꯦ, ꯉꯁꯥꯏꯒꯤ ꯌꯥꯝ ꯊꯥꯛꯀꯗꯧ ꯅꯠꯇꯕꯅꯤꯅꯕ꯫ ꯑꯗꯨꯒ ꯃꯅꯥꯛꯁꯤꯗ ꯅꯍꯥꯟꯃꯨꯛ ꯎꯠꯈꯤꯕ ꯂꯤꯆꯤꯗꯣ ꯐꯖꯅ ꯃꯨꯜꯂꯦ꯫ ꯑꯗꯨꯒ ꯑꯩꯈꯣꯏꯒꯤ ꯁꯤꯗ ꯍꯧꯕꯁꯦ ꯌꯥꯝ ꯊꯨꯝꯖꯥꯠꯅꯤꯀꯣ, ꯌꯥꯝ ꯍꯥꯎꯖꯥꯠꯅꯤ ꯃꯄꯥꯟꯗꯩ ꯄꯨꯁꯜꯂꯛꯄꯗꯣ, ꯑꯗꯨꯒ ꯌꯥꯝ ꯊꯤ ꯈꯦꯠꯅꯩ꯫ ꯑꯗꯨꯅ ꯃꯌꯥꯝꯁꯨ ꯊꯥꯕꯤꯌꯨꯀꯣ, ꯑꯩꯈꯣꯏꯒꯤ ꯂꯩꯕꯥꯛ ꯂꯩꯍꯥꯎꯁꯤꯒ ꯑꯗꯨꯝ ꯆꯥꯟꯅꯕ ꯖꯥꯠꯅꯤ꯫ ꯑꯗꯨꯒ ꯃꯅꯥꯛꯁꯤꯗ ꯆꯝꯄ꯭ꯔꯥꯁꯨ ꯄꯥꯜꯂꯦ꯫ ꯊꯥꯅꯤꯡꯕꯗꯤ ꯃꯌꯥꯝ ꯑꯃ, ꯏꯪꯈꯣꯜꯗꯤ ꯄꯤꯛꯄꯅꯤꯅ ꯈꯤꯇꯤꯛ ꯈꯤꯇꯤꯛ ꯏꯟꯅꯔꯦ꯫ ꯐꯔꯛ ꯌꯥꯝ ꯇꯥꯗꯣꯏꯖꯥꯠꯅꯤ ꯍꯌꯦꯡ ꯑꯩꯒꯤꯁꯦ ꯆꯥꯎꯔꯛꯑꯀꯥꯟꯗ꯫ ꯑꯗꯨꯗꯤ ꯍꯧꯖꯤꯛ ꯊꯣꯡꯅꯅꯕ ꯑꯦꯟꯁꯥꯡꯁꯤꯡꯁꯦ ꯃꯟꯊꯣꯛꯑꯁꯤꯀꯣ꯫ ꯍꯋꯥꯏ ꯃꯪꯒꯜꯁꯦ ꯅꯨꯡꯗꯥꯡꯗ ꯇꯤꯡꯉꯒ ꯊꯝꯃꯝꯕꯅꯦ ꯑꯩꯅ꯫ ꯑꯗꯨꯒ ꯆꯤꯡ ꯌꯦꯟꯖꯤꯟꯁꯦ ꯑꯩꯈꯣꯏꯒꯤ ꯇꯤꯟ ꯀꯥꯡ ꯅꯞꯄ꯭ꯔꯥ, ꯑꯗꯨꯗꯒꯤ ꯃꯥꯒꯤ ꯃꯁꯤꯡ ꯑꯔꯤꯕꯒ ꯌꯥꯎꯕꯗꯣ, ꯑꯗꯨꯒꯗꯣ ꯐꯖꯅ ꯃꯟꯊꯣꯛꯄꯤꯔꯁꯤꯀꯣ꯫ ꯁꯤꯒꯤ ꯑꯩꯈꯣꯏꯒꯤ ꯑꯔꯤꯕ ꯃꯅꯥꯁꯦ ꯁꯨꯃꯥꯏꯅ ꯃꯁꯤꯡꯁꯦ ꯁꯥꯡꯅ ꯑꯗꯨꯝ ꯁꯤꯠꯄ ꯌꯥꯕꯅꯦꯕ꯫ ꯑꯗꯨꯅ ꯃꯅꯥ ꯑꯅꯧꯕꯁꯤꯗꯪ ꯂꯧꯔꯒ ꯁꯨꯃꯥꯏꯅ ꯑꯩꯈꯣꯏꯒꯤ ꯃꯇꯣꯟꯁꯤꯗꯤ ꯄꯠ ꯄꯠ ꯑꯗꯨꯝ ꯊꯠꯄ ꯌꯥꯔꯦ, ꯌꯥꯝ ꯅꯧꯋꯦ꯫ ꯑꯗꯣ ꯆꯤꯡ ꯌꯦꯟꯖꯤꯟꯁꯦ ꯑꯩꯈꯣꯏꯒꯤ ꯀꯣꯟꯅꯒꯗꯕ ꯆꯥꯡꯗ, ꯍꯥꯞꯅꯤꯡꯕ ꯆꯥꯡꯗ ꯐꯖꯅ ꯃꯟꯊꯣꯛꯑꯒ, ꯆꯥꯝꯊꯣꯛꯑꯒ ꯔꯦꯗꯤꯗ ꯊꯝꯈ꯭ꯔꯁꯤꯀꯣ꯫ ꯑꯗꯣ ꯈꯨꯗꯥꯡ ꯈꯛꯇꯅꯤꯀꯣ ꯍꯥꯞꯇꯣꯏꯁꯦ꯫ ꯑꯗꯨꯒ ꯍꯋꯥꯏ ꯃꯪꯒꯜꯁꯤꯅꯅꯦ, ꯑꯩꯈꯣꯏꯒꯤ ꯇꯦꯡꯀꯣꯠꯅꯤ ꯈꯪꯗꯦ, ꯒ꯭ꯂꯥꯁꯅꯤ ꯈꯪꯗꯦ, ꯅꯨꯡꯉꯥꯏꯒꯗꯕ, ꯍꯩꯅꯒꯗꯕ ꯑꯃꯅ ꯁꯨꯃꯥꯏꯅ ꯇꯪꯈꯥꯏ ꯇꯥꯊꯣꯛꯄꯤꯔꯁꯤꯀꯣ, ꯅꯝꯒꯥꯏꯔꯒ꯫ ꯑꯗꯨꯒ ꯏꯁꯤꯡ ꯈꯔ ꯍꯩꯖꯤꯜꯂꯒ ꯑꯩꯈꯣꯏꯒꯤ ꯃꯥꯒꯤ ꯃꯀꯨꯁꯤꯡꯁꯦ ꯑꯗꯨꯝ ꯂꯣꯏ ꯇꯥꯎꯈꯠꯂꯛꯄꯅꯦ, ꯃꯥꯒꯤ ꯃꯀꯨꯁꯤꯡꯗꯣ ꯂꯧꯊꯣꯛꯄꯤꯈ꯭ꯔꯁꯦ꯫ ꯑꯗꯨꯒ ꯍꯋꯥꯏ ꯃꯪꯒꯜ ꯑꯇꯤꯡꯕꯁꯤꯁꯨ ꯑꯩꯈꯣꯏꯒꯤ ꯌꯥꯝꯅ ꯍꯥꯞꯀꯦ, ꯈꯤꯇꯪ ꯍꯥꯞꯀꯦ, ꯃꯥꯒꯤ ꯃꯥꯒꯤ ꯑꯄꯥꯝꯕꯅꯤꯀꯣ꯫ ꯑꯗꯨꯒ ꯉꯥꯁꯦ ꯉꯄꯥꯏ ꯈꯤꯇꯪ ꯊꯥꯛꯀꯦ, ꯑꯗꯣ ꯊꯥꯛꯅꯤꯡꯕ ꯑꯃ ꯍꯦꯛꯇ ꯊꯥꯛꯄꯤꯌꯨ, ꯀꯩꯁꯨꯝꯇ ꯀꯥꯏꯗꯦꯀꯣ꯫ ꯑꯗꯨꯒ ꯒ꯭ꯌꯥꯁꯁꯦ ꯑꯣꯟ ꯇꯧꯗ꯭ꯔꯤꯉꯩꯗ ꯏꯁꯤꯡ ꯑꯏꯪꯕꯁꯦ ꯃꯍꯤꯁꯦ ꯌꯥꯒꯗꯧꯕ ꯆꯥꯡꯗ ꯍꯥꯞꯄꯁꯤꯀꯣ꯫ ꯑꯗꯨꯒ ꯏꯁꯤꯡꯁꯦ ꯏꯪꯉꯤꯉꯩꯗ ꯉꯁꯥꯏꯒꯤ ꯆꯤꯡ ꯌꯦꯟꯖꯤꯟꯁꯦ ꯁꯤ ꯂꯣꯏ ꯍꯥꯞꯆꯤꯜꯍꯧꯔꯁꯤꯀꯣ꯫ ꯁꯥꯍꯟꯕ ꯌꯥꯗꯦꯀꯣ, ꯁꯥꯔꯀꯥꯟꯗ ꯍꯥꯞꯄꯗꯤ ꯁꯤꯟꯗꯣꯏꯅꯤ꯫ ꯑꯗꯣ ꯑꯇꯩꯗꯤ ꯀꯣꯟꯅ ꯂꯣꯏꯅ ꯍꯥꯞꯄꯁꯨ ꯌꯥꯕꯅꯤꯀꯣ, ꯑꯗꯨꯕꯨ ꯁꯤꯡ ꯃꯆꯦꯠ ꯑꯃꯇꯪꯒ ꯇꯤꯜꯍꯧ ꯇꯪꯈꯥꯏ ꯑꯃꯇꯪꯒꯗꯤ ꯁꯣꯏꯖꯤꯟꯈ꯭ꯔꯒꯦ꯫ ꯑꯩꯈꯣꯏꯒꯤ ꯏꯁꯤꯡꯗꯣ ꯁꯧꯔꯀꯥꯟꯗ ꯃꯔꯣꯏ ꯃꯄꯥꯡ ꯉꯥꯔꯤ ꯉꯥꯇꯥꯏ ꯍꯥꯞꯄꯅꯗꯤ ꯍꯥꯎꯕꯅꯦꯕ꯫ ꯑꯗꯣ ꯍꯧꯖꯤꯛ ꯒ꯭ꯌꯥꯁ ꯑꯣꯟ ꯇꯧꯔꯒ ꯃꯈꯨꯝꯁꯦ ꯈꯨꯝꯖꯤꯜꯂꯒ ꯍꯥꯏꯐꯦꯠꯇꯪ ꯁꯧꯒꯠꯍꯜꯂꯁꯤꯀꯣ, ꯑꯗꯨꯒ ꯉꯥꯔꯤ ꯉꯥꯇꯥꯏꯗꯣ ꯍꯥꯞꯁꯦꯕ꯫ ꯑꯗꯣ ꯍꯥꯏꯐꯦꯠ ꯁꯧꯒꯠꯂꯛꯑꯦ ꯍꯧꯖꯤꯛ꯫ ꯑꯗꯨꯅ ꯃꯣꯔꯣꯛꯁꯦ ꯑꯩꯈꯣꯏꯒꯤ ꯅꯝꯒꯗꯕ ꯌꯥꯒꯗꯕ ꯆꯥꯡꯗ ꯈꯤꯇꯪ ꯍꯥꯞꯄꯁꯦ꯫ ꯑꯗꯨꯒ ꯉꯥꯔꯤꯁꯤꯅ ꯑꯔꯧꯕꯅꯤꯀꯣ, ꯑꯅꯤꯈꯛ ꯍꯥꯞꯄꯦ, ꯈꯤꯇꯪ ꯐꯕ ꯑꯣꯏꯕ꯫ ꯑꯗꯣ ꯍꯦꯟꯅ ꯍꯥꯞꯄꯒꯁꯨ ꯍꯦꯛꯇ ꯐꯛꯇꯣꯏꯅꯤ ꯉꯥꯔꯤꯁꯦ꯫ ꯑꯗꯨꯒ ꯉꯁꯥꯏꯒꯤ ꯍꯋꯥꯏ ꯃꯪꯒꯟ ꯇꯛꯈꯥꯏꯕꯗꯣ ꯑꯗꯨꯗꯣ ꯈꯔ ꯍꯥꯞꯆꯤꯜꯂꯦꯀꯣ, ꯌꯥꯒꯗꯧꯕ ꯆꯥꯡꯗ꯫ ꯑꯗꯨꯒ ꯉꯄꯥꯏꯁꯦ ꯐꯖꯅ ꯆꯥꯝꯊꯣꯛꯑꯦ꯫ ꯑꯗꯨꯒ ꯃꯥꯒꯤ ꯆꯥꯕ ꯌꯥꯗꯕ ꯑꯩꯈꯣꯏꯒꯤ ꯃꯕꯨꯛꯀꯨꯝꯕ, ꯑꯈꯥꯕꯒꯤ ꯄꯥꯔꯠꯇꯣ, ꯑꯗꯒꯤꯗꯤ ꯃꯔꯨꯒꯨꯝꯕ ꯈꯟꯕ ꯌꯥꯕ, ꯂꯧꯊꯣꯛꯄ ꯌꯥꯕ ꯈꯔ ꯂꯧꯊꯣꯛꯈ꯭ꯔꯒꯦ꯫ ꯑꯗꯨꯒ ꯃꯀꯨꯗꯤ ꯑꯗꯨꯝ ꯍꯥꯞꯄꯅꯤꯀꯣ꯫ ꯏꯟꯖꯥꯡ ꯊꯣꯡꯕꯁꯦ ꯑꯩꯗꯤ ꯈꯤꯇꯪ ꯊꯨꯕꯁꯨ ꯄꯥꯝꯃꯦ, ꯑꯗꯨꯒ ꯑꯩꯈꯣꯏꯒꯤ ꯃꯀꯨ ꯀꯩꯀꯥꯁꯦ ꯑꯗꯨꯝ ꯍꯥꯞꯆꯤꯜꯂꯒꯁꯨ ꯃꯥꯒꯤ ꯍꯣꯔꯦꯟ ꯊꯣꯡꯕ ꯁꯧꯕ ꯀꯥꯟꯗ ꯃꯍꯥꯎ ꯃꯔꯦꯛꯇꯣ ꯑꯗꯨꯝ ꯊꯣꯛꯂꯛꯑꯒ ꯏꯟꯖꯥꯡ ꯃꯍꯤꯁꯦ ꯍꯥꯎꯕꯅꯦꯕ꯫ ꯑꯗꯒꯤ ꯃꯀꯣꯛ ꯍꯩꯅꯔꯒꯅ ꯃꯀꯣꯛꯀꯗꯣ ꯆꯨꯞꯄ ꯌꯥꯝ ꯍꯥꯎꯕꯅꯦ꯫ ꯍꯩꯅꯗꯕ ꯃꯤꯅ ꯑꯗꯨꯝ ꯁ꯭ꯀꯤꯞ ꯇꯧꯕꯤꯔꯣ, ꯀꯩꯁꯨꯝꯇ ꯀꯥꯏꯗꯦꯀꯣ꯫ ꯑꯩꯈꯣꯏꯒꯤ ꯃꯀꯨ ꯍꯥꯞꯇꯕ ꯌꯥꯔꯣꯏ, ꯃꯀꯣꯛ ꯍꯥꯞꯇꯕ ꯌꯥꯔꯣꯏ ꯍꯥꯏꯕ ꯀꯩꯁꯨ ꯂꯩꯄꯣꯟꯇꯦ꯫ ꯃꯥꯒꯤ ꯃꯥꯒꯤ ꯑꯄꯥꯝꯕꯅꯦ꯫ ꯑꯗꯣ ꯂꯣꯏ ꯍꯥꯞꯆꯤꯟꯕ ꯂꯣꯏꯔꯒ ꯍꯥꯏꯐꯦꯠꯁꯨ ꯁꯧꯔꯛꯑꯦ, ꯍꯥꯏꯐꯦꯠꯇꯪ ꯑꯣꯠꯈꯥꯏꯕꯤꯔꯒ ꯃꯈꯨꯝꯁꯦ ꯈꯨꯝꯖꯤꯜꯂꯒ ꯃꯤꯅꯤꯠ 4-5ꯗꯪ ꯁꯧꯍꯜꯂꯁꯤꯀꯣ꯫ ꯑꯗꯨꯒ ꯁꯧꯔꯤꯉꯩ ꯃꯅꯨꯡꯗ ꯃꯔꯛ ꯃꯔꯛꯇ ꯈꯔ ꯈꯔ ꯑꯣꯠꯄꯤꯔꯁꯨ ꯌꯥꯏꯀꯣ꯫ ꯑꯗꯣ ꯃꯤꯅꯤꯠ 4-5ꯒꯤ ꯃꯇꯨꯡꯗ ꯍꯧꯖꯤꯛ ꯍꯥꯏꯐꯦꯠꯇꯪ ꯑꯣꯠꯈꯥꯏꯔꯒ ꯀꯩꯅꯣꯁꯦ, ꯑꯩꯈꯣꯏꯒꯤ ꯍꯋꯥꯏ ꯃꯪꯒꯟꯁꯦ ꯃꯨꯜꯂꯕ ꯌꯦꯡꯁꯦꯕ꯫ ꯇꯪꯈꯥꯏ ꯇꯪꯈꯥꯏꯁꯨ ꯇꯥꯈ꯭ꯔꯕꯅꯤꯅ ꯌꯥꯝ ꯊꯨꯅꯁꯨ ꯃꯨꯟꯕꯅꯤꯀꯣ ꯍꯋꯥꯏ ꯃꯪꯒꯟꯁꯦ꯫ ꯑꯩꯈꯣꯏꯅ ꯃꯨꯜꯂꯣꯏꯗ ꯃꯥꯟꯕ ꯋꯥꯅꯤ, ꯌꯥꯝ ꯊꯨ ꯃꯨꯟꯕꯅꯦ꯫ ꯑꯃꯨꯛꯇꯪꯁꯨ ꯆꯦꯛ ꯇꯧꯊꯣꯛꯑꯒ ꯌꯦꯡꯁꯤꯀꯣ꯫ ꯑꯗꯣ ꯁꯨꯃꯥꯏꯅ ꯅꯣꯏꯈꯥꯏꯕꯗ ꯌꯥꯝ ꯐꯖꯅ ꯄꯦꯠꯂꯦ, ꯌꯥꯝ ꯐꯖꯅ ꯃꯨꯜꯂꯦ꯫ ꯑꯗꯣ ꯑꯩꯈꯣꯏꯒꯤ ꯍꯤꯟꯖꯥꯡꯁꯦ ꯁꯤꯟꯕ ꯄꯥꯝꯕꯤꯔꯒꯗꯤ ꯁꯨꯡꯍꯩꯀꯥꯟꯗ ꯆꯤꯡ ꯌꯦꯟꯖꯤꯟꯗꯣ ꯍꯥꯞꯄꯤꯌꯨꯀꯣ, ꯑꯗꯨꯒ ꯕ꯭ꯔꯣꯡ ꯕ꯭ꯔꯣꯡ ꯁꯧꯍꯟꯕꯤꯌꯨ, ꯌꯥꯝ ꯊꯨꯅ ꯃꯨꯟꯕꯅꯦ꯫ ꯑꯗꯨꯗꯤ ꯅꯝꯒꯗꯕ ꯆꯥꯡꯗ ꯊꯨꯝꯁꯦ ꯍꯥꯞꯄꯦꯀꯣ, ꯑꯗꯨꯒ ꯍꯥꯏꯐꯦꯠꯇꯪ ꯁꯧꯍꯟꯁꯦ, ꯑꯗꯨꯒ ꯈꯥꯕꯩꯁꯦ ꯑꯣꯠꯄꯤꯁꯦ꯫ ꯑꯩꯈꯣꯏꯒꯤ ꯏꯃꯥ ꯍꯣꯏꯅ ꯊꯨꯝ ꯍꯦꯛ ꯍꯥꯞꯄꯒ ꯈꯥꯕꯩ ꯊꯥꯔꯒꯗꯤ ꯊꯨꯝ ꯅꯝ ꯅꯝꯃꯤ, ꯍꯤꯟꯖꯥꯡ ꯍꯥꯎꯕ ꯋꯥꯠꯂꯦ ꯍꯥꯏꯕꯤꯔꯝꯃꯤꯀꯣ꯫ ꯑꯗꯣ ꯑꯩꯗꯤ ꯍꯤꯟꯖꯥꯡ ꯑꯁꯤꯟꯕ ꯊꯣꯡꯕ ꯃꯇꯝꯗ ꯐꯗꯤꯒꯣꯝ ꯁꯨꯛꯍꯥꯞ ꯍꯥꯞꯇꯦꯀꯣ꯫ ꯑꯗꯣ ꯃꯌꯥꯝ ꯐꯗꯤꯒꯣꯝ ꯍꯥꯞꯄꯤꯕ ꯌꯥꯎꯔꯒꯗꯤ ꯍꯥꯞꯄꯒ ꯍꯥꯞꯇꯕꯒ ꯀꯔꯝꯕꯅ ꯍꯥꯎꯒꯦ ꯍꯥꯏꯕꯗꯨꯁꯨ ꯀꯃꯦꯟꯗ ꯊꯝꯕꯤꯔꯝꯃꯨꯀꯣ꯫ ꯑꯗꯣ ꯍꯧꯖꯤꯛꯇꯤ ꯂꯣꯏꯔꯕꯅꯤꯅ ꯍꯤꯟꯖꯥꯡꯁꯤꯁꯨ ꯍꯥꯞꯊꯖꯔꯒꯦ, ꯑꯗꯨꯒ ꯆꯥꯛꯂꯨꯛ ꯐꯖꯕ ꯑꯃ ꯁꯦꯝꯖꯔꯒꯦ꯫ ꯃꯌꯥꯝ, ꯑꯩ ꯉꯁꯤꯒꯤ ꯃꯊꯦꯜꯁꯤꯗꯤꯀꯣ, ꯁꯥꯈ꯭ꯔꯕ ꯀꯥꯂꯦꯟ ꯊꯥꯒꯤ ꯃꯇꯝꯁꯤꯗ ꯌꯥꯝꯅꯁꯨ ꯆꯥꯟꯅꯕ, ꯌꯥꯝꯅꯁꯨ ꯍꯥꯎꯕ, ꯑꯗꯨꯒ ꯍꯛꯆꯥꯡꯁꯨ ꯅꯨꯡꯉꯥꯏꯕ ꯃꯊꯦꯜꯅꯤꯀꯣ꯫ ꯑꯩꯈꯣꯏꯒꯤ ꯆꯤꯡ ꯌꯦꯟꯖꯤꯟ ꯊꯣꯡꯕꯁꯤꯃ ꯂꯩꯔꯦ, ꯑꯗꯨꯒ ꯈꯪ ꯃꯇꯣꯟꯒ ꯈꯥꯃꯦꯟꯒ ꯆꯤꯔꯤ ꯆꯤꯔꯤ ꯀꯥꯡꯍꯧ ꯈꯤꯇꯪ ꯑꯃꯒ ꯉꯧꯖꯔꯦ꯫ ꯁꯥꯕꯅꯤꯅ ꯆꯥꯅꯤꯡꯕ ꯊꯛꯅꯤꯡꯕꯁꯨ ꯀꯌꯥ ꯄꯣꯛꯇꯕꯅꯦꯕ꯫ ꯑꯗꯨꯕꯨ ꯑꯩꯒꯤ ꯉꯁꯤꯒꯤ ꯃꯊꯦꯜꯁꯤꯗꯤ ꯃꯌꯥꯝ ꯑꯃꯨꯛꯇꯪ ꯍꯥꯕ ꯌꯥꯕ꯭ꯔꯥ ꯌꯦꯡꯕꯤꯌꯨ, ꯑꯦꯟꯖꯣꯏ ꯇꯧꯕꯤꯌꯨ꯫ ꯉꯁꯤꯒꯤꯗꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯕꯥꯏ ꯕꯥꯏ꯫